ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈ꯭ꯔꯕ ꯃꯅꯤꯄꯨꯔꯤ ꯍꯣꯔꯔ ꯁ꯭ꯇꯣꯔꯤ ꯃꯪꯁꯛ ꯍꯥꯏꯔꯤꯕ ꯋꯥꯔꯤ ꯑꯗꯨꯒꯤ 10 ꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ꯫ ꯃꯁꯤꯒꯤ ꯃꯇꯨꯡ ꯃꯊꯪꯒꯤ ꯅꯣꯡ ꯉꯥꯜꯂꯦ꯫ ꯅꯣꯡ ꯉꯥꯜꯂꯛꯄ ꯑꯗꯨꯗ ꯑꯃꯨꯌꯥꯏ ꯃꯌꯨꯝꯂꯣꯝꯗ ꯄꯔꯞ ꯆꯠꯈꯤ꯫ ꯃꯇꯝ ꯑꯗꯨꯗ ꯑꯃꯨꯌꯥꯏꯒꯤ ꯑꯣꯖꯥ ꯑꯗꯨꯅ "ꯑꯩ ꯅꯨꯃꯤꯗꯥꯡ ꯋꯥꯏꯔꯝꯗꯣ ꯅꯪꯒꯤ ꯁꯟ ꯃꯄꯤ ꯃꯆꯥꯗꯨ ꯄꯨꯔꯒ ꯑꯩꯒꯤ ꯏꯅꯥꯛꯇ ꯂꯥꯛꯎꯀꯣ" ꯑꯁꯨꯝꯅ ꯍꯥꯏꯔꯛꯄꯗ ꯑꯃꯨꯌꯥꯏ "ꯍꯣꯏ ꯑꯣꯖꯥ" ꯍꯥꯏꯔꯝꯂꯒ ꯃꯌꯨꯝꯂꯣꯝꯗ ꯆꯠꯈꯤ꯫ ꯁꯣꯝꯗꯅ ꯀꯝꯗꯧꯔꯤ ꯆꯤꯡꯂꯦꯝꯕꯤ ꯑꯌꯨꯛ ꯉꯟꯇꯥ ꯑꯗꯨꯗ ꯍꯧꯒꯠꯂꯒ ꯃꯍꯥꯛ ꯉꯁꯤꯗꯤ ꯁꯨꯡꯁꯣꯏ ꯁꯣꯏꯗꯅ ꯃꯥꯒꯤ ꯑꯃꯨꯌꯥꯏ ꯍꯥꯏꯕꯗꯣ ꯂꯣꯏꯁꯤꯜꯂꯒꯦ ꯈꯜꯂꯗꯨꯅ ꯊꯧꯔꯥꯡ ꯄꯨꯝꯅꯃꯛ ꯁꯤꯟꯕ ꯂꯥꯡꯕ ꯍꯧꯔꯛꯂꯤ꯫ ꯑꯗꯨꯝꯅ ꯆꯤꯡꯂꯦꯝꯕꯤꯅ ꯇꯧꯔꯛꯄ ꯑꯗꯨꯗ ꯃꯄꯥ ꯕꯨꯄꯣꯜꯅ "ꯏꯕꯦꯝꯃ, ꯀꯔꯤꯒꯤꯅꯣꯅꯦ ꯅꯪꯅ ꯁꯨꯃꯥꯡ ꯃꯆꯤ ꯑꯗꯨꯗ ꯀꯣꯝ ꯑꯃ ꯇꯧꯔꯤꯕꯗꯨꯕꯣ?" ꯑꯗꯨꯝꯅ ꯍꯪꯂꯛꯄꯗ ꯆꯤꯡꯂꯦꯝꯕꯤꯅ "ꯄꯥꯕꯨꯡ, ꯍꯣꯔꯦꯟ ꯅꯨꯃꯤꯗꯥꯡꯗꯤ ꯃꯥꯒꯤ ꯑꯃꯨꯌꯥꯏ ꯍꯥꯏꯕꯗꯨ ꯂꯣꯏꯁꯤꯜꯂꯒꯦ꯫ ꯀꯩꯗꯧꯔꯨꯅꯤ ꯑꯁꯨꯝ ꯆꯌꯦꯠꯅꯗꯅ ꯂꯩꯔꯒ? ꯑꯩ ꯃꯥꯕꯨ ꯃꯇꯤꯛ ꯊꯣꯛꯄ ꯂꯥꯛꯅꯒꯗꯕꯅꯤ꯫ ꯂꯥꯛꯅꯕ ꯌꯥꯕ ꯂꯥꯛꯅꯔ ꯃꯇꯨꯡꯗ ꯃꯥꯕꯨ ꯂꯣꯏꯁꯤꯟꯒꯗꯕꯅꯤ." ꯑꯗꯨꯝꯅ ꯍꯥꯏꯔꯛꯄꯗ ꯆꯤꯡꯂꯦꯝꯕꯤꯅ ꯉꯔꯥꯡ ꯑꯍꯤꯡ ꯃꯍꯥꯛꯅ ꯇꯧꯈꯤꯕꯁꯤꯡ ꯑꯗꯣ ꯂꯣꯏꯅꯃꯛ ꯃꯄꯥꯕꯨꯡꯗ ꯇꯝꯂꯤ꯫ ꯃꯇꯝ ꯑꯗꯨꯗ ꯃꯄꯥꯕꯨꯡ ꯕꯨꯄꯣꯜꯅ "ꯀꯔꯤ, ꯃꯥꯒꯤ ꯊꯋꯥꯏ ꯃꯤꯔꯦꯜ ꯂꯥꯛꯂꯝꯃꯦ ꯍꯥꯏꯕ? ꯏꯁ, ꯃꯥꯁꯨ ꯍꯩꯗꯤ ꯋꯥꯈꯥꯛ ꯍꯩꯔꯕ ꯖꯥꯠꯅꯤ꯫ ꯑꯩ ꯆꯦꯛꯁꯤꯜꯂꯨ, ꯑꯔꯥꯏꯕ ꯃꯥꯏꯕ ꯅꯠꯇꯦ꯫ ꯃꯄꯨꯅ ꯆꯦꯛꯁꯤꯜꯂꯤꯕ ꯃꯈꯩ ꯍꯨꯔꯥꯟꯕꯅ ꯁꯤꯡꯉꯤ ꯍꯥꯏꯅꯕ ꯂꯩꯕꯅꯤ꯫ ꯅꯪꯅ ꯑꯗꯨꯝꯅ ꯇꯧꯔꯤꯕ ꯃꯈꯩ ꯃꯥꯁꯨ ꯑꯁꯣꯝꯗ ꯀꯝꯗꯧꯔꯒ ꯃꯥꯏꯊꯤꯕ ꯄꯤꯕ ꯉꯝꯒꯗꯒꯦ ꯍꯥꯏꯗꯅ ꯂꯨꯔꯕ ꯃꯍꯩ ꯀꯌꯥ ꯁꯤꯖꯤꯟꯅꯔꯝꯒꯗꯧꯔꯤꯕꯅꯤ꯫ ꯐꯔꯦ, ꯑꯩ ꯅꯪꯒꯤ ꯀꯣꯝꯗꯨꯕꯨ ꯑꯩ ꯇꯧꯕꯤꯒꯦꯁꯦ." ꯑꯁꯨꯝꯅ ꯍꯥꯏꯔꯛꯄꯗ ꯆꯤꯡꯂꯦꯝꯕꯤꯅ "ꯁꯤꯗꯤ ꯑꯇꯣꯞꯄꯅ ꯇꯧꯕ ꯌꯥꯗꯦ. ꯊꯕꯛ ꯑꯗꯨ ꯄꯥꯡꯊꯣꯛꯄ ꯄꯥꯝꯂꯤꯕ ꯃꯤꯑꯣꯏ ꯑꯗꯨꯅ ꯇꯧꯒꯗꯕꯅꯤ" ꯍꯥꯏꯔꯗꯨꯅ ꯆꯤꯡꯂꯦꯝꯕꯤꯅ ꯇꯧꯍꯧꯔꯤ꯫ ꯃꯁꯤꯗꯒꯤꯗꯤ ꯕꯨꯄꯣꯜꯗꯣ "ꯐꯔꯦ, ꯑꯗꯨꯗꯤ ꯑꯩꯁꯨ ꯊꯕꯛ ꯆꯠꯂꯨꯈꯤꯒꯦ" ꯍꯥꯏꯔꯝꯂꯒ ꯕꯨꯄꯣꯜ ꯆꯠꯈꯤ꯫ ꯃꯇꯧ ꯑꯁꯨꯝꯅ ꯁꯨꯃꯥꯡ ꯃꯆꯤ ꯑꯗꯨꯗ ꯀꯣꯝ ꯃꯆꯥ ꯑꯃ ꯇꯧꯔꯕ ꯃꯇꯨꯡꯗ ꯆꯤꯡꯂꯦꯝꯕꯤ ꯃꯍꯥꯛ ꯏꯃꯨꯡꯂꯣꯝꯗ ꯄꯔꯞ ꯆꯪꯉꯛꯂꯤ꯫ ꯃꯗꯨꯒꯤ ꯃꯇꯨꯡ ꯆꯤꯡꯂꯦꯝꯕꯤꯅ ꯏꯁꯤꯡ ꯈꯔ ꯄꯨꯊꯣꯔꯛꯇꯨꯅ ꯀꯣꯝ ꯑꯗꯨꯗ ꯂꯩꯋꯥ ꯈꯔ ꯁꯣꯜꯂꯒ ꯇꯞꯅ ꯍꯩꯊꯔꯤ꯫ ꯃꯗꯨꯒꯤ ꯃꯇꯨꯡ ꯃꯍꯥꯛꯅ ꯃꯈꯨꯠ ꯑꯗꯣ ꯈꯔ ꯁꯣꯛꯍꯟꯗꯨꯅ ꯏ ꯈꯔ ꯊꯥꯗꯔꯤ꯫ ꯃꯗꯨꯒꯤ ꯃꯇꯨꯡꯗ ꯃꯍꯥꯛꯅ ꯂꯩ ꯑꯉꯥꯡꯕ, ꯆꯦꯡ ꯑꯃꯨꯕ ꯑꯃꯗꯤ ꯃꯩꯇꯥꯟ ꯑꯃꯨꯕꯅꯆꯤꯡꯕ ꯃꯊꯪ ꯍꯥꯞꯆꯤꯜꯂꯤ꯫ ꯃꯗꯨꯒꯤ ꯃꯇꯨꯡꯗ ꯂꯥ ꯑꯃꯅ ꯀꯣꯝ ꯑꯗꯨꯒꯤ ꯄꯨꯃꯥꯏ ꯇꯨꯔꯕ ꯃꯇꯨꯡꯗ ꯆꯥꯎꯔꯕ ꯊꯨꯃꯣꯛ ꯑꯃꯗ ꯀꯨꯞꯁꯤꯟꯗꯨꯅ ꯊꯝꯈ꯭ꯔꯤ꯫ ꯃꯊꯛꯇ ꯃꯍꯥꯛꯅ ꯁꯅꯩꯕꯤ ꯋꯥ ꯃꯄꯨꯝ ꯑꯃ ꯍꯥꯏꯕꯗꯤ ꯃꯀꯛ ꯑꯃ ꯊꯥꯡꯒꯠꯇꯨꯅ ꯊꯝꯃꯤ꯫ ꯃꯗꯨꯒꯤ ꯃꯇꯨꯡ ꯃꯍꯥꯛ ꯏꯔꯨꯖ ꯃꯥꯏꯊꯖꯅꯕꯒꯤꯗꯃꯛꯇ ꯄꯔꯞ ꯆꯠꯈ꯭ꯔꯤ꯫ ꯁꯣꯝꯗꯅ ꯑꯃꯨꯌꯥꯏꯗꯣ ꯃꯊꯥ ꯌꯥꯝꯅ ꯁꯥꯅ ꯂꯩꯔꯤ꯫ ꯃꯍꯥꯛꯅ ꯆꯤꯡꯂꯦꯝꯕꯤꯕꯨ ꯃꯥꯡꯍꯜꯍꯧꯗ꯭ꯔꯦ ꯃꯍꯥꯛꯀꯤ ꯄꯨꯟꯁꯤ ꯂꯣꯏꯒꯗꯧꯔꯤꯕ ꯑꯗꯨꯒ ꯆꯤꯡꯂꯦꯝꯕꯤꯕꯨ ꯃꯥꯡꯍꯟꯅꯕ ꯍꯣꯠꯅꯔꯒꯅ ꯃꯍꯥꯛꯀꯤ ꯂꯨꯅ ꯆꯥꯅ ꯇꯧꯗꯨꯅ ꯊꯝꯂꯤꯕ ꯃꯍꯥꯛꯀꯤ ꯂꯟ ꯑꯃ ꯑꯣꯏꯖꯔꯤꯕ ꯁꯟꯕꯤ ꯃꯄꯤ ꯃꯆꯥ ꯑꯗꯨ ꯄꯤꯊꯣꯛꯈꯤꯒꯗꯧꯔꯤꯕꯅꯤ꯫ ꯃꯁꯤ ꯈꯜꯂꯨꯕꯗ ꯑꯃꯨꯌꯥꯏ ꯈꯟꯐꯝ ꯈꯪꯗ꯭ꯔꯦ꯫ ꯑꯃꯕꯨ ꯑꯣꯏꯔꯦ ꯆꯤꯡꯂꯦꯝꯕꯤꯗꯤ ꯃꯥꯡꯍꯟꯗꯕ ꯌꯥꯔꯔꯣꯏ꯫ ꯊꯋꯥꯏ ꯍꯥꯏꯕꯁꯤꯗꯤ ꯑꯃꯨꯛ ꯁꯤꯈ꯭ꯔꯕꯗꯤ ꯂꯣꯏꯔꯦ, ꯑꯗꯨꯕꯨ ꯂꯟ ꯍꯥꯏꯕꯁꯤꯗꯤ ꯑꯃꯨꯛ ꯍꯟꯅ ꯇꯥꯟꯁꯤꯟꯕ ꯌꯥꯏ ꯈꯜꯂꯗꯨꯅ ꯃꯍꯥꯛꯀꯤ ꯁꯟꯕꯤ ꯑꯃꯗꯤ ꯃꯍꯥꯛꯀꯤ ꯁꯅꯥꯎ ꯑꯗꯣ ꯄꯨꯗꯨꯅ ꯑꯃꯨꯌꯥꯏꯒꯤ ꯑꯣꯖꯥ ꯑꯗꯨꯒꯤ ꯃꯅꯥꯛꯇ ꯆꯠꯅꯅꯕ ꯃꯍꯥꯛ ꯁꯦꯝꯕ ꯁꯥꯕ ꯄꯨꯝꯅꯃꯛ ꯂꯣꯏꯈꯤ꯫ ꯁꯣꯝꯗꯁꯨ ꯀꯝꯗꯧꯔꯤ ꯑꯃꯨꯌꯥꯏꯒꯤ ꯑꯣꯖꯥ ꯑꯗꯣ ꯃꯍꯥꯛꯁꯨ ꯃꯥꯅ ꯉꯍꯥꯟꯋꯥꯏ ꯊꯝꯈꯤꯕ ꯄꯣꯠꯂꯝ ꯆꯩꯔꯝ ꯃꯌꯥꯝ ꯑꯗꯣ ꯑꯃꯃꯝꯇꯪ ꯑꯣꯏꯅ ꯁꯨꯔꯕ꯭ꯔꯥ ꯍꯥꯏꯗꯨꯅ ꯃꯍꯥꯛ ꯌꯥꯝꯅ ꯀꯟꯅ ꯌꯦꯡꯉꯛꯂꯤ꯫ ꯃꯇꯧ ꯑꯁꯨꯝꯅ ꯃꯍꯥꯛꯅ ꯃꯊꯪ ꯄꯣꯠꯂꯝ ꯆꯩꯔꯝꯁꯤꯡ ꯑꯗꯣ ꯑꯁꯨꯝ ꯌꯦꯡꯂꯛꯄꯗ ꯄꯣꯠ ꯄꯨꯝꯅꯃꯛ ꯁꯨꯔꯕꯗꯨꯗꯗꯤ ꯌꯥꯝꯅ ꯍꯔꯥꯎꯅ "ꯈꯪꯂꯣꯏꯗ꯭ꯔꯗꯣ, ꯀꯔꯤꯁꯨ ꯂꯩꯇꯕ ꯅꯨꯄꯤ ꯃꯆꯥ ꯅꯍꯥꯛꯅ ꯑꯃꯥꯏꯕ ꯑꯩꯈꯣꯏ ꯑꯅꯤꯕꯨ ꯃꯥꯏꯊꯤꯕ ꯄꯤꯕ ꯉꯝꯕꯗꯤ ꯀꯗꯥꯏꯗꯒꯤ ꯌꯥꯔꯗꯒꯦ? ꯑꯩꯅ ꯑꯃ ꯇꯧ ꯃꯥꯅ ꯑꯃ ꯇꯧ ꯅꯀꯣꯛ ꯉꯥꯎꯍꯜꯂꯒ ꯅꯪꯕꯨ ꯁꯨꯡꯁꯣꯏ ꯁꯣꯏꯗꯅ ꯑꯋꯥꯕ ꯄꯤꯒꯦ ꯈꯪꯒꯅꯤꯗꯅ." ꯑꯁꯨꯝꯅ ꯈꯜꯂꯒ ꯃꯍꯥꯛꯀꯤ ꯄꯣꯠꯂꯝ ꯆꯩꯔꯝꯁꯤꯡ ꯑꯗꯨ ꯂꯥ ꯑꯃꯗ ꯐꯖꯅ ꯌꯣꯝꯁꯤꯜꯂꯒ ꯊꯝꯈ꯭ꯔꯤ꯫ ꯑꯗꯨꯝꯅ ꯊꯧꯔꯥꯡ ꯇꯧꯕ ꯄꯨꯡꯂꯣꯏ ꯂꯣꯏꯁꯤꯜꯂꯛꯂꯗꯨꯅ ꯉꯥꯏꯍꯥꯛ ꯅꯦꯅꯥ ꯇꯥꯅ ꯐꯝꯂꯤꯉꯩ ꯑꯃꯨꯌꯥꯏꯒꯤ ꯈꯣꯟꯖꯦꯜꯗ "ꯑꯣꯖꯥ" ꯍꯥꯏꯗꯨꯅ ꯀꯧꯔꯛꯂꯤ꯫ ꯑꯗꯨꯝꯅ ꯀꯧꯔꯛꯄ ꯑꯗꯨꯗ ꯑꯃꯨꯌꯥꯏꯒꯤ ꯑꯣꯖꯥꯗꯣ ꯃꯄꯥꯟꯗ ꯄꯔꯞ ꯊꯣꯛꯂꯛꯇꯨꯅ ꯌꯦꯡꯂꯨꯕꯗꯗꯤ ꯑꯃꯨꯌꯥꯏꯅ ꯁꯟꯕꯤ ꯑꯃꯗꯤ ꯁꯅꯥꯎ ꯆꯤꯡꯗꯨꯅ ꯄꯣꯔꯛꯂꯤꯕꯗꯨ ꯎꯕꯗ
ꯑꯃꯨꯌꯥꯏꯒꯤ ꯑꯣꯖꯥ ꯑꯗꯨꯅ ꯍꯥꯏꯅꯈꯤꯕ ꯋꯥ ꯉꯥꯛꯄ ꯃꯤꯗꯤ ꯅꯪꯇꯅꯤ ꯍꯦ ꯏꯕꯨꯡꯉꯣ ꯂꯥꯎ ꯁꯦ ꯁꯣꯝꯗ ꯄꯨꯜꯂꯨ ꯑꯁꯨꯝꯅ ꯍꯥꯏꯔꯒ ꯆꯥꯎꯔꯕ ꯎ ꯄꯥꯝꯕꯤ ꯑꯃꯒꯤ ꯃꯅꯥꯛꯇ ꯌꯨꯡꯂꯤꯕ ꯎꯁꯨꯛ ꯑꯃꯗ ꯄꯨꯟꯁꯤꯟꯗꯨꯅ ꯊꯝꯂꯤ ꯃꯗꯨꯒꯤ ꯃꯇꯨꯡ ꯑꯃꯨꯌꯥꯏꯅ ꯑꯣꯖꯥ ꯊꯕꯛ ꯑꯁꯤ ꯉꯁꯤꯒꯤ ꯅꯨꯃꯤꯠꯇ ꯂꯣꯏꯅꯕ ꯄꯥꯡꯊꯣꯛꯀꯗꯕꯅꯤ ꯃꯈꯥꯛ ꯑꯃꯨꯛ ꯊꯝꯕꯤꯔꯒꯅꯨ ꯃꯥꯒꯤ ꯆꯤꯡꯂꯦꯝꯕꯤ ꯍꯥꯏꯕꯗꯨ ꯉꯁꯤꯒꯤ ꯅꯨꯃꯤꯠꯇ ꯂꯣꯏꯁꯤꯟꯒꯗꯕꯅꯤ ꯍꯣꯏꯗ ꯑꯩꯅ ꯐꯅꯕ ꯁꯤꯜꯂꯒꯗꯕꯅꯤꯀꯣ ꯃꯥꯅ ꯉꯝꯂꯒꯅ ꯑꯩꯈꯣꯏ ꯑꯅꯤꯕꯨ ꯃꯥꯡꯍꯟꯁꯅꯨ ꯑꯩꯈꯣꯏꯅ ꯉꯝꯂꯒꯅ ꯃꯥꯕꯨ ꯉꯁꯤ ꯅꯨꯃꯤꯠꯇ ꯃꯥꯡꯍꯟꯒꯗꯧꯔꯤꯕꯅꯤ ꯀꯔꯤꯅꯣꯅꯦ ꯑꯣꯖꯥꯅ ꯍꯥꯏꯕꯤꯔꯤꯕꯁꯤꯕꯣ ꯀꯔꯤ ꯇꯧꯔꯒꯦꯅꯦ ꯅꯠꯇꯦ ꯑꯣꯖꯥ ꯃꯥꯅ ꯑꯩꯈꯣꯏ ꯑꯃꯨꯛ ꯉꯝꯈꯤꯗ꯭ꯔꯣ ꯍꯥꯏꯁꯤꯕꯣ ꯍꯦꯔꯥ ꯋꯥꯔꯤꯒꯤ ꯑꯗꯨ ꯍꯥꯏꯕꯒꯤ ꯋꯥꯔꯤꯅꯦ ꯍꯩ ꯑꯩꯅ ꯍꯥꯏꯒꯗꯕꯗꯤ ꯍꯣꯔꯦꯟ ꯇꯧꯒꯗꯧꯔꯤꯕ ꯊꯕꯛ ꯑꯁꯤ ꯏꯆꯝ ꯆꯝꯕ ꯏꯂꯥꯏ ꯂꯥꯏꯕ ꯊꯕꯛ ꯑꯃ ꯅꯠꯇꯦ ꯃꯥꯒꯤ ꯊꯣꯛꯄ ꯑꯉꯝ ꯇꯥꯟꯅꯔꯛꯀꯗꯧꯔꯤꯕꯅꯤ ꯈꯥꯡꯕ ꯀꯟꯕ ꯑꯃ ꯆꯪꯏ ꯅꯈꯣꯏꯒꯤ ꯍꯧꯅꯕ ꯈꯥꯡꯕ ꯀꯟꯗꯕꯤ ꯆꯩꯅꯥ ꯈꯔ ꯐꯪꯕꯗ ꯀꯣꯏꯂꯥꯎ ꯂꯥꯎꯕꯤꯗꯣ ꯇꯧꯔꯛꯀꯅꯨꯀꯣ ꯑꯗꯨꯝꯅꯒ ꯇꯧꯔꯛꯂꯕꯗꯤ ꯁꯣꯏꯔꯦꯍꯦ ꯏꯕꯨꯡꯉꯣ ꯑꯣꯖꯥ ꯑꯩ ꯇꯧꯖꯔꯣꯏ ꯃꯗꯨꯒꯤ ꯆꯤꯡꯂꯦꯝꯕꯤ ꯍꯥꯏꯕꯤ ꯅꯨꯄꯤ ꯑꯗꯨꯕꯨ ꯃꯥꯡꯍꯟꯅꯒꯅꯤ ꯍꯥꯠꯀꯅꯤꯕꯨ ꯍꯥꯏꯔꯕꯗꯤ ꯑꯩ ꯆꯩꯅꯥ ꯈꯨꯗꯤꯡꯃꯛ ꯈꯥꯡꯖꯟꯖꯒꯦ ꯑꯣꯖꯥ ꯇꯣ ꯑꯗꯨꯃꯥꯏꯅ ꯍꯥꯏꯌꯨꯗꯅ ꯐꯔꯦ ꯑꯗꯨꯗꯤ ꯊꯕꯛ ꯈꯔꯁꯨ ꯇꯧꯅꯕ ꯇꯧꯁꯤ ꯑꯗꯨꯒ ꯍꯣꯔꯦꯟ ꯂꯥꯏ ꯈꯨꯔꯨꯝꯕꯗ ꯆꯪꯒꯗꯕ ꯄꯣꯠꯂꯝ ꯆꯩꯔꯝ ꯈꯔꯁꯨ ꯊꯧꯔꯥꯡ ꯇꯧꯅꯕ ꯇꯧꯁꯤ ꯑꯁꯨꯝꯅ ꯍꯥꯏꯔꯒ ꯃꯈꯣꯏ ꯊꯧꯔꯥꯡ ꯇꯧꯕ ꯍꯧꯈ꯭ꯔꯦ ꯃꯁꯤꯒꯤ ꯃꯇꯨꯡ ꯃꯇꯝꯗꯤ ꯑꯁꯨꯝ ꯍꯧꯈꯤꯕꯅ ꯅꯨꯃꯤꯗꯥꯡ ꯋꯥꯏꯔꯝ ꯌꯧꯁꯤꯜꯂꯛꯂꯤ ꯅꯨꯃꯤꯗꯥꯡ ꯋꯥꯏꯔꯝ ꯑꯣꯏꯁꯤꯜꯂꯛꯄꯗꯨꯗ ꯆꯤꯡꯂꯦꯝꯕꯤ ꯃꯐꯤ ꯃꯔꯣꯟ ꯑꯗꯣ ꯐꯖꯅ ꯅꯤꯡꯊꯤꯅ ꯁꯦꯠ ꯆꯥꯔꯕ ꯃꯇꯨꯡꯗ ꯃꯃꯥꯕꯨ ꯄꯣꯠꯂꯣꯏꯈꯤꯕ ꯃꯪ ꯑꯗꯨꯒꯤ ꯃꯅꯥꯛꯇ ꯇꯨ ꯀꯦꯟꯗꯜ ꯄꯥꯏꯗꯨꯅ ꯂꯥꯛꯂꯤ ꯑꯁꯨꯝ ꯂꯥꯛꯄꯅ ꯃꯍꯥꯛꯅ ꯃꯪ ꯑꯗꯨꯒꯤ ꯃꯅꯥꯛ ꯌꯧꯁꯤꯜꯂꯛꯂꯕꯗ ꯃꯪ ꯑꯗꯨꯗ ꯆꯤꯡꯂꯦꯝꯕꯤꯅ ꯗꯨꯛ ꯀꯦꯟꯗꯜ ꯀꯠꯇꯨꯅ ꯂꯥꯏ ꯑꯃ ꯈꯨꯔꯨꯝꯂꯤ ꯑꯁꯨꯝꯅ ꯂꯥꯏ ꯈꯨꯔꯨꯝꯕ ꯑꯗꯨ ꯂꯣꯏꯔꯕ ꯃꯇꯨꯡꯗ ꯃꯍꯥꯛꯅ ꯌꯨꯝꯂꯣꯝꯗ ꯃꯨꯔꯨꯝ ꯀꯔꯤꯒꯨꯝꯕ ꯈꯔ ꯁꯣꯟꯗꯨꯅ ꯍꯜꯂꯛꯂꯤ ꯃꯇꯝ ꯑꯗꯨꯗ ꯆꯤꯡꯂꯦꯝꯕꯤꯒꯤ ꯃꯇꯨꯡꯗ ꯀꯅꯥꯒꯨꯝꯕ ꯑꯃꯕꯨ ꯁꯣꯠ ꯏꯟꯅꯔꯛꯄꯒꯨꯝ ꯇꯧꯔꯤ ꯑꯗꯨꯝꯅ ꯇꯧꯔꯛꯄꯗꯨꯗ ꯆꯤꯡꯂꯦꯝꯕꯤꯅ ꯈꯪꯂꯤ ꯃꯍꯥꯛꯅ ꯇꯧꯈꯤꯕ ꯊꯕꯛ ꯑꯗꯣ ꯍꯧꯖꯤꯛꯇꯤ ꯃꯍꯩ ꯌꯥꯜꯂꯤ ꯍꯥꯏꯕꯁꯤ ꯍꯥꯏꯕꯗꯤ ꯃꯍꯥꯛꯅ ꯇꯧꯈꯤꯕ ꯊꯕꯛ ꯑꯗꯨ ꯃꯥꯏ ꯄꯥꯛꯂꯅꯤ ꯍꯥꯏꯕꯅꯤ ꯃꯇꯝ ꯑꯗꯨꯗ ꯆꯤꯡꯂꯦꯝꯕꯤꯅ ꯂꯥꯛꯑꯣ ꯍꯥꯏꯗꯨꯅ ꯀꯧꯔꯗꯨꯅ ꯑꯁꯨꯃꯛ ꯆꯠꯈꯤꯕꯗꯨꯅ ꯉꯁꯥꯏ ꯃꯍꯥꯛꯅ ꯁꯨꯃꯥꯡ ꯃꯁꯤꯗ ꯇꯧꯈꯤꯕ ꯀꯣꯝ ꯑꯗꯨꯒꯤ ꯃꯊꯛꯇ ꯀꯨꯞꯇꯨꯅ ꯊꯝꯂꯤꯕ ꯄꯣꯂꯥꯡ ꯑꯗꯣ ꯍꯥꯡꯇꯣꯛꯈ꯭ꯔꯤ ꯑꯗꯨꯗꯨꯒ ꯂꯥ ꯑꯗꯨꯁꯨ ꯂꯧꯊꯣꯛꯂꯒ ꯆꯪꯉꯣ ꯁꯤꯗ ꯆꯪꯉꯣ ꯍꯥꯏꯗꯨꯅ ꯆꯪꯍꯟꯈꯤ ꯑꯗꯨꯒ ꯂꯥ ꯑꯗꯨ ꯑꯃꯨꯛ ꯀꯨꯞꯁꯜꯂꯒ ꯊꯨꯃꯣꯛ ꯑꯗꯨꯅ ꯑꯃꯨꯛ ꯀꯨꯞꯁꯜꯂꯕ ꯃꯇꯨꯡꯗ ꯉꯁꯥꯏ ꯃꯍꯥꯛꯅ ꯅꯟꯈꯤꯕ ꯋꯥ ꯑꯗꯨꯅ ꯑꯃꯨꯛ ꯅꯟꯗꯨꯅ ꯊꯅꯝꯂꯤ ꯃꯁꯤꯒꯤ ꯃꯇꯨꯡ ꯆꯤꯡꯂꯦꯝꯕꯤ ꯏꯃꯨꯡꯗ ꯆꯪꯗꯨꯅ ꯃꯄꯥꯕꯨꯡꯕꯨ ꯆꯥꯛ ꯄꯤꯖꯅꯕꯒꯤꯗꯃꯛꯇ ꯊꯣꯡ ꯊꯥꯛꯅꯕ ꯀꯌꯥ ꯑꯃ ꯇꯧꯈ꯭ꯔꯤ ꯃꯇꯝ ꯑꯗꯨꯗ ꯕꯨꯄꯣꯜꯅ ꯃꯆꯥꯅꯨꯄꯤꯒꯤ ꯃꯅꯥꯛꯇ ꯆꯪꯁꯤꯜꯂꯛꯂꯒ ꯏꯕꯦꯝꯃ ꯅꯍꯥꯛꯅ ꯇꯧꯒꯗꯧꯔꯤꯕꯁꯤꯕꯨ ꯀꯝꯗꯧꯒꯗꯧꯔꯤꯕꯅꯣ ꯑꯩꯗꯤ ꯅꯪ ꯁꯨꯅ ꯊ꯭ꯋꯥꯏ ꯃꯥꯡꯒꯗ꯭ꯔꯥ ꯍꯥꯏꯗꯨꯅ ꯌꯥꯝꯅ ꯄꯥꯈꯠꯂꯤ ꯍꯥꯏꯗꯨꯅ ꯍꯥꯏꯔꯛꯄꯗ ꯆꯤꯡꯂꯦꯝꯕꯤꯅ ꯅꯣꯛꯂꯒ ꯄꯥꯕꯨꯡ ꯀꯔꯤ ꯑꯃꯠꯇ ꯈꯟꯕꯤꯔꯨꯒꯅꯨ ꯑꯃꯥꯏꯕꯁꯤꯡꯅ ꯉꯝꯗꯕ ꯊꯕꯛ ꯑꯩꯅꯅꯤ ꯇꯧꯔꯛꯂꯤꯕꯁꯤ ꯑꯩꯒꯤ ꯏꯃꯥꯗꯣ ꯌꯥꯝꯅ ꯍꯩꯕ ꯑꯃꯥꯏꯕꯤꯅꯤ ꯃꯔꯝ ꯑꯗꯨꯅꯕꯨ ꯃꯌꯥꯝꯅ ꯃꯍꯥꯛꯄꯨ ꯀꯣꯏꯇꯥꯟ ꯇꯥꯟꯅꯔꯤꯕꯗꯨꯅꯤ ꯑꯗꯨꯒꯤꯁꯨ ꯃꯊꯛꯇ ꯂꯨꯔꯕ ꯃꯍꯩ ꯀꯌꯥ ꯏꯃꯥꯅ ꯊꯝꯖꯤꯟꯕꯤꯔꯝꯃꯤ ꯃꯗꯨ ꯑꯩꯅ ꯄꯥꯔꯒ ꯊꯕꯛꯁꯤꯡ ꯑꯁꯦ ꯇꯧꯔꯛꯂꯤꯕꯅꯤ ꯑꯗꯨꯅ ꯀꯔꯤꯁꯨ ꯈꯜꯂꯨꯒꯅꯨ ꯄꯥꯕꯨꯡ ꯍꯥꯏꯗꯨꯅ ꯕꯨꯄꯣꯜꯒꯤ ꯑꯀꯤꯕꯗꯣ ꯐꯅꯕꯒꯤꯗꯃꯛꯇ ꯍꯥꯏꯔꯤ ꯅꯥꯀꯜ ꯑꯃꯔꯣꯝꯗ ꯆꯤꯡꯂꯦꯝꯕꯤꯅ ꯇꯧꯔꯤꯕ ꯊꯕꯛ ꯈꯨꯗꯤꯡꯃꯛ ꯑꯁꯤ ꯃꯍꯥꯛꯀꯤ ꯃꯃꯥ ꯕꯟꯗꯅꯥꯅ ꯇꯧ ꯍꯥꯏꯔꯛꯄꯁꯤꯡꯗꯨꯅꯤ ꯃꯍꯥꯛꯅ ꯇꯧꯔꯤꯕꯁꯤ ꯃꯍꯥꯛꯀꯤ ꯃꯃꯥ ꯕꯟꯗꯅꯥꯒꯤ ꯊꯋꯥꯏ ꯃꯤꯔꯦꯜ ꯑꯗꯨꯕꯨ ꯆꯤꯡꯂꯦꯝꯕꯤꯅ ꯀꯧꯊꯣꯛꯂꯒ ꯃꯍꯥꯛꯅ ꯀꯔꯤ ꯇꯧꯒꯗꯕꯅꯣ ꯍꯥꯏꯕꯗꯣ ꯍꯪꯗꯨꯅ ꯊꯕꯛ ꯑꯗꯨ ꯄꯥꯏꯈꯠꯂꯛꯄꯅ ꯍꯧꯖꯤꯛꯇꯤ ꯆꯤꯡꯂꯦꯝꯕꯤꯅ ꯍꯤꯔꯝ ꯈꯨꯗꯤꯡꯃꯛꯇ ꯃꯥꯏ ꯄꯥꯛꯂꯤꯕꯅꯤ ꯉꯁꯤꯁꯨ ꯃꯃꯥ ꯕꯟꯗꯅꯥꯒꯤ ꯊꯋꯥꯏ ꯃꯤꯔꯦꯜ ꯑꯗꯨ ꯀꯧꯗꯨꯅ ꯁꯨꯃꯥꯡ ꯃꯁꯤ ꯑꯗꯨꯗ ꯊꯝꯈ꯭ꯔꯕꯅꯤ ꯃꯁꯤꯒꯤ ꯃꯇꯨꯡ ꯍꯧꯖꯤꯛꯇꯤ ꯆꯥꯕ ꯊꯛꯄ ꯄꯨꯝꯅꯃꯛ ꯂꯣꯏꯔꯗꯨꯅ ꯑꯍꯤꯡꯒꯤ ꯃꯇꯝ ꯑꯣꯏꯔꯛꯄ ꯉꯥꯏꯗꯨꯅ ꯂꯩꯈ꯭ꯔꯤ ꯃꯁꯤꯒꯤ ꯃꯇꯨꯡ ꯑꯍꯤꯡꯒꯤ ꯃꯇꯝ ꯑꯣꯏꯁꯤꯜꯂꯛꯄ ꯄꯨꯡ 12 ꯈꯔ ꯍꯦꯜꯂꯛꯄ ꯑꯗꯨꯋꯥꯏꯗ ꯑꯃꯨꯌꯥꯏꯒꯤ ꯑꯣꯖꯥ ꯑꯗꯣ ꯃꯄꯥꯟꯗ ꯄꯔꯞ ꯊꯣꯔꯛꯂꯤ ꯑꯗꯨꯒ ꯑꯃꯨꯌꯥꯏꯁꯨ ꯃꯇꯨꯡ ꯏꯟꯅꯔꯛꯂꯤ ꯃꯗꯨꯒꯤ ꯃꯇꯨꯡ ꯑꯃꯨꯌꯥꯏꯒꯤ ꯑꯣꯖꯥ ꯑꯗꯨꯒꯤ ꯃꯃꯥꯡꯗ ꯂꯩꯔꯤꯕ ꯆꯥꯎꯔꯕ ꯋꯥꯄꯜ ꯑꯗꯨꯒꯤ ꯃꯔꯛꯇ ꯆꯪꯁꯤꯜꯂꯛꯂꯤ ꯃꯐꯝ ꯑꯗꯨꯗ ꯑꯍꯥꯡꯕ ꯈꯔ ꯀꯣꯛꯄ ꯖꯒꯥ ꯑꯃ ꯂꯩꯔꯝꯂꯤ ꯃꯗꯣ ꯑꯃꯥꯏꯕ ꯑꯗꯨꯅ ꯂꯥꯏ ꯍꯦꯛ ꯁꯥꯟꯅꯕ ꯃꯐꯝ ꯑꯣꯏꯒꯗꯧꯔꯤꯕꯅꯤ ꯃꯐꯝ ꯑꯗꯨꯗ ꯆꯪꯁꯤꯜꯂꯛꯂꯒ ꯑꯃꯨꯌꯥꯏꯅ ꯑꯣꯖꯥ
Mafam masidara ojana hek lai sanabiri basibo. Mani bungo. Oh, oja. Oja gi mafam masi kaya ada sapsana leiriba ai gi mafam laitadana turel khonundari tawjari basi. Aduni bungo. Adudi lai khurum basi haurasi. Aduga naha mafam masida adumak lengdan leigatabani nangasu hena khanglabani. Tawgudori thabagasi migi thawai singbagi thabakni aduna China khol kharadi phangani nangsu aisu mado khangma tabani ko phagani waja ai punama khangjari asumna hainaraba matungda amuyai amadi mahaki waja do laison tinson tawduna jinglembi mathakta landanabagi damakta semba saba pongloi loisilakli somda jinglembisu mangonda karigumba khadi tawrani haibse khangbadagi mahaksu semba saba pongloi loirabani Matamadutta jinglembi mahaki manakta mamagi thawai lengdra leiribani masidagidi jinglembina ngasai mahakna tawthokhiba ko macha adugi manakta phamlari aduduga mahaki polang adu lawthokhraba matungta la adusu lawthoknaklei masidagidi mahakna lewa mantra khara sulaka mahakna tawthokhiba ko madutta mahakna sindur angangba khara chaisankhi adumne hek chaisankhibaga manungdagi ambu maikhu mayam ama bang karakli maikhu mayam sing aduna laimu amagi saktam onduna hairi karino nahang aibu asuk toina kauri basibo ngasina kari damak aibu korok libano kanabo loisallu haibano adom na hairapata singlem bina amu yaibu loisinna bagi damak ta hairi amu yaibu loisallu he hai kibaga singlem bigi manakta leramba amu ba maikhu chabul dagi on kiba laimu odama pham khangdana mangkhre masigi matung amu yai do somda laitin khuramduna mahaki ojaga somda jinglem bida karigumba khara tharna bagi honaringai masa to karinu ma tawba horaklei phairing phairang tawduna masa to chaina khol phangba horakhi magi masa manungda karigumba machin tumba pot amanna hanjin siktuna mahapu awaba pibugum chaina khon phangaklei Matamaduta amuyaina mahaki wazada waza aigi samanu masida machinda matumba til kang kharna aigi samanu masida mareng chatura hangai bugum thingai bugum ai chaina khulna ngawrena waza adumna hairakpada amaiba aduna haibadi amuyai waza aduna hai madu horukibani khara khango ai si somda kainuma tawgi magi singlembi haibadu ngasi gi numit asida loisilladabani asumna hairaga amuyai gi oja aduna mahana ngasai sem sadana thamkhraba kaigi maya amadi makugi mamit ati polam singado mafam sana thamdura leiwatilwa sonba hauraklei adumna tawrakpa aduta songda jinglembi matung lomda kanagumba ma lakpagi sahum phangi madamadu jinglembina karino ne he haiduna yengthurubadari chawraba kai ama musimuna mahaki manakta changsilaklibodo uri madamadu jinglembido swai lawi karino siri khaladuna ngasigi numit asida mahaki thawai manglagadra haiduna masidagi jinglembina wakhal phambungladuna leirine madamaduda mahaki mama bandana gi thawai minel aduna karigidamakta kiribano nahaksu asigumlaba lewatinwa tawduna kai kauthokpa ngamlibadudi aduna kodaga sida nahagi oiba kai kauthokno hairakpadagi mahaki oiba kai kauthorakli matau asumna jinglembi ki kai amadi amuyai gi waja aduna thagliba kai amuba mukoi ani do yamna kan siknarakli masidagi jinglembina thabagase panthabata kanaroi khangladuna mahaki laimu adutta amuyai bu loisinna bagida hairakli adumna hairakpaduta amuyai gi masada hauji changdon leiriba laimu aduna amuyai gi mahaki dihi manung ado wokhaiba naikhaiba thindatpa kaya ama torakli adumna torokpaduta amuyai kari togudubno haiba khangdre amuyai na khangle mahaki masa manungta karigumba phatrapa laimu ama changle haibasi madudo ngakthokchana bagida amuyai na yamna kana honakhi adubu maha ngamlamdi wakhong aduda mahak tharo onduna mayadagi I oduna yamna wara khangli madu ubada amuyai gi oja aduna hais magi sidi asma torkata banati magi sidi mawong amani hairaduna amuyai gi oja aduna amuyai gi masado paiduna yengi adumna paiduna yenglakpadari
ꯑꯃꯨꯌꯥꯏꯒꯤ ꯃꯁꯥ ꯃꯅꯨꯡꯗ ꯐꯠꯇ꯭ꯔꯕ ꯊꯋꯥꯏ ꯃꯤ ꯑꯃ ꯆꯪꯗꯨꯅ ꯂꯩꯔꯤ ꯍꯥꯏꯕꯁꯦ ꯈꯪꯂꯛꯂꯤ꯫ ꯃꯁꯤꯗꯒꯤꯗꯤ ꯑꯃꯨꯌꯥꯏꯒꯤ ꯑꯣꯖꯥ ꯑꯗꯨꯅ ꯊꯋꯥꯏ ꯃꯤ ꯑꯗꯨꯕꯨ ꯂꯧꯊꯣꯛꯅꯕꯒꯤꯗꯃꯛ ꯌꯥꯝꯅ ꯀꯟꯅ ꯍꯣꯠꯅꯔꯛꯂꯤ꯫ ꯑꯗꯨꯝꯅ ꯇꯧꯔꯨꯕ ꯑꯗꯨꯗ ꯈꯪꯍꯧꯗꯅ ꯑꯃꯨꯌꯥꯏꯒꯤ ꯑꯣꯖꯥ ꯑꯗꯣ ꯑꯃꯨꯌꯥꯏꯅ ꯌꯥꯝꯅ ꯀꯟꯅ ꯀꯥꯎꯊꯣꯛꯈꯤꯕꯗꯒꯤ ꯑꯃꯨꯌꯥꯏꯒꯤ ꯑꯣꯖꯥ ꯑꯗꯣ ꯋꯥꯔꯒꯤ ꯋꯥꯈꯣꯡ ꯑꯃꯗ ꯌꯩꯁꯤꯟꯗꯨꯅ ꯃꯍꯥꯛ ꯂꯩꯃꯥꯏꯗ ꯎꯞꯁꯤꯟꯗꯨꯅ ꯇꯥꯏ꯫ ꯃꯇꯝ ꯑꯗꯨꯗ ꯑꯃꯨꯌꯥꯏꯒꯤ ꯑꯣꯖꯥ ꯑꯗꯨꯅ "ꯀꯔꯤꯒꯤꯅꯣ ꯅꯍꯥꯛꯅ ꯑꯩꯉꯣꯟꯗ ꯀꯧꯔꯛꯂꯤꯕꯗꯤ?" ꯍꯥꯏꯗꯨꯅ ꯌꯥꯝꯅ ꯁꯥꯎꯔꯝꯃꯤ꯫ ꯑꯗꯨꯕꯨ ꯑꯃꯨꯌꯥꯏꯅ "ꯑꯩꯗꯤ ꯑꯣꯖꯥꯗ ꯀꯥꯎꯈꯤꯕ ꯂꯩꯇꯦ, ꯑꯩ ꯒ꯭ꯌꯥꯟ ꯇꯥꯗ꯭ꯔꯦ" ꯍꯥꯏꯗꯨꯅ ꯑꯃꯨꯌꯥꯏ ꯊꯔꯣ ꯑꯣꯟꯗꯨꯅ ꯀꯞꯂꯛꯂꯤ꯫ ꯋꯥꯈꯣꯡ ꯑꯗꯨꯗ ꯑꯃꯨꯌꯥꯏꯒ ꯃꯍꯥꯛꯀꯤ ꯑꯣꯖꯥ ꯑꯗꯨꯒ ꯈꯛꯇꯅꯤ ꯂꯩꯔꯤꯕ꯫ ꯑꯗꯨꯃ ꯂꯩꯔꯤꯉꯩ ꯅꯨꯡꯁꯤꯠ ꯀꯟꯅ ꯁꯤꯠꯄ ꯍꯧꯔꯛꯂꯤ꯫ ꯅꯣꯡ ꯇꯥꯔꯝꯗꯥꯏꯒꯤ ꯅꯣꯡ ꯈꯥꯛꯄ ꯂꯥꯎꯕꯁꯨ ꯍꯧꯔꯛꯈꯤ꯫ ꯇꯧꯔꯛꯂꯤꯕ ꯃꯑꯣꯡ ꯑꯁꯤꯗ ꯑꯃꯨꯌꯥꯏꯒꯤ ꯑꯣꯖꯥ ꯑꯗꯨꯁꯨ ꯀꯤꯔꯛꯂꯤ꯫ ꯆꯤꯡꯂꯦꯝꯕꯤꯒꯤ ꯃꯍꯩ ꯑꯁꯤꯗꯤ ꯃꯍꯥꯛ ꯈꯛꯇꯅ ꯅꯠꯇ꯭ꯔꯦ, ꯀꯅꯥꯒꯨꯝꯕ ꯑꯃꯒꯤ ꯈꯨꯠ ꯌꯥꯎꯔꯦ ꯍꯥꯏꯕꯁꯤ ꯑꯃꯨꯌꯥꯏꯒꯤ ꯑꯣꯖꯥ ꯑꯗꯨꯅ ꯈꯪꯂꯛꯂꯤ꯫ ꯃꯗꯨ ꯈꯪꯂꯛꯄꯗ ꯑꯃꯨꯌꯥꯏꯒꯤ ꯑꯣꯖꯥ ꯑꯗꯨꯅ ꯀꯅꯥꯅꯣ ꯃꯍꯥꯛꯀꯤ ꯃꯇꯦꯡ ꯄꯥꯡꯂꯤꯕꯁꯤꯕꯨ ꯈꯜꯂꯗꯨꯅ ꯃꯍꯥꯛꯅ ꯂꯩꯋꯥ ꯇꯤꯟꯋꯥ ꯁꯣꯟꯗꯨꯅ ꯌꯦꯡꯂꯛꯄꯗꯗꯤ ꯆꯤꯡꯂꯦꯝꯕꯤꯒꯤ ꯃꯇꯦꯡ ꯄꯥꯡꯂꯤꯕ ꯑꯁꯤꯗꯤ ꯑꯍꯤꯡꯕ ꯃꯤꯅ ꯑꯣꯏꯔꯝꯗ꯭ꯔꯦ, ꯃꯃꯥꯒꯤ ꯊꯋꯥꯏꯅ ꯑꯣꯏꯔꯝꯈꯤ꯫ ꯃꯗꯨ ꯈꯪꯂꯛꯄꯗ ꯑꯃꯨꯌꯥꯏꯒꯤ ꯑꯣꯖꯥ ꯑꯗꯨꯅ ꯃꯥꯅ ꯇꯧꯔꯤꯕ ꯊꯕꯛ ꯈꯨꯗꯤꯡꯃꯛ ꯀꯔꯤꯃꯁꯨ ꯀꯥꯟꯅꯔꯔꯣꯏ, ꯃꯍꯥꯛꯀꯤ ꯃꯃꯥꯒꯤ ꯊꯋꯥꯏ ꯃꯤꯅꯤꯠ ꯑꯗꯨꯅ ꯁꯨꯡꯁꯣꯏ ꯁꯣꯏꯗꯅ ꯑꯗꯨꯃꯛ ꯉꯥꯛꯈ꯭ꯔꯒꯅꯤ ꯍꯥꯏꯕꯁꯦ ꯃꯍꯥꯛꯅ ꯈꯪꯈꯤ꯫ ꯃꯗꯨꯒꯤ ꯃꯇꯨꯡ ꯑꯃꯨꯌꯥꯏꯒꯤ ꯑꯣꯖꯥ ꯑꯗꯨꯅ ꯑꯃꯨꯌꯥꯏꯗ "ꯑꯃꯨꯌꯥꯏ, ꯅꯍꯥꯛꯅ ꯇꯧꯔꯤꯕ ꯊꯕꯛ ꯑꯁꯤ ꯌꯥꯝꯅ ꯁꯣꯏꯔꯦꯅꯦꯍꯦ꯫ ꯅꯍꯥꯛꯅ ꯇꯧꯔꯤꯕꯊꯕꯛ ꯑꯁꯤꯅ ꯃꯔꯝ ꯑꯣꯏꯔꯒ ꯑꯩꯒꯤ ꯄꯨꯟꯁꯤꯕꯨꯁꯨ ꯃꯥꯡꯕ ꯌꯥꯅ ꯂꯩꯔꯦ꯫ ꯃꯔꯝ ꯑꯗꯨꯅ ꯆꯤꯡꯂꯦꯝꯕꯤꯗ ꯂꯃꯟ ꯈꯨꯝꯅꯕꯒꯤ ꯊꯕꯛ ꯑꯁꯤ ꯇꯣꯛꯂꯁꯤ" ꯍꯥꯏꯔꯛꯂꯤ꯫ ꯋꯥꯐꯝ ꯑꯗꯨ ꯇꯥꯕꯗ ꯑꯃꯨꯌꯥꯏꯅ "ꯀꯔꯤꯅꯣ ꯍꯥꯏꯔꯤꯕꯗꯨꯕꯨ ꯑꯣꯖꯥ? ꯃꯉꯣꯟꯗ ꯂꯃꯟ ꯈꯨꯝꯕ ꯇꯣꯛꯂꯕꯁꯨ ꯃꯥꯅ ꯑꯩꯕꯨꯗꯤ ꯑꯗꯨꯃꯛ ꯍꯥꯠꯈ꯭ꯔꯒꯅꯤ." ꯑꯗꯨꯝꯅ ꯍꯥꯏꯔꯛꯄꯗ ꯑꯃꯨꯌꯥꯏꯒꯤ ꯑꯣꯖꯥ ꯑꯗꯨꯅ "ꯍꯥꯠꯆꯈ꯭ꯔꯁꯅꯨ." ꯑꯗꯨꯝꯅ ꯍꯥꯏꯔꯛꯄꯗ ꯑꯃꯨꯌꯥꯏ ꯃꯍꯥꯛꯀꯤ ꯑꯣꯖꯥ ꯑꯗꯨꯗ ꯌꯥꯝꯅ ꯃꯨꯟꯅ ꯌꯦꯡꯂꯛꯏ꯫ ꯃꯁꯤꯗꯒꯤꯗꯤ ꯑꯃꯨꯌꯥꯏꯅ "ꯐꯔꯦ, ꯂꯩꯋꯥ ꯇꯤꯟꯋꯥꯅ ꯃꯍꯥꯛꯄꯨ ꯃꯥꯏꯊꯤꯕ ꯄꯤꯕ ꯉꯝꯗ꯭ꯔꯕꯅꯤꯅ ꯃꯥꯒꯤ ꯃꯆꯥꯅꯨꯄꯤ ꯆꯤꯡꯂꯦꯝꯕꯤꯗꯣ ꯑꯩ ꯏꯁꯥꯃꯛ ꯆꯠꯇꯨꯅ ꯍꯧꯖꯤꯛꯃꯛ ꯍꯥꯠꯂꯨꯔꯒꯅꯤ." ꯑꯁꯨꯝꯅ ꯍꯥꯏꯔꯝꯂꯒ ꯃꯈꯣꯏꯒꯤ ꯂꯥꯏ ꯈꯨꯔꯨꯝꯕꯗ ꯁꯤꯖꯤꯟꯅꯔꯤꯕ ꯊꯥꯡ ꯑꯗꯨ ꯄꯥꯏꯗꯨꯅ ꯆꯤꯡꯂꯦꯝꯕꯤꯒꯤ ꯃꯥꯏꯀꯩ ꯇꯝꯅ ꯂꯥꯛꯂꯤ꯫ ꯑꯗꯨꯕꯨ ꯃꯍꯥꯛ ꯂꯦꯞꯇꯨꯅ ꯆꯠꯄꯗ ꯑꯋꯥꯕ ꯑꯣꯏꯔꯦ꯫ ꯃꯍꯥꯛꯀꯤ ꯃꯁꯥ ꯃꯅꯨꯡꯗ ꯂꯩꯔꯤꯕ ꯁꯤꯡꯂꯤ ꯅꯥꯎꯔꯤ ꯄꯨꯝꯅꯃꯛ ꯀꯛꯊꯠꯄ ꯇꯧꯔꯛꯄꯒꯨꯝ ꯆꯩꯅꯥꯈꯨꯜ ꯑꯗꯨꯅ ꯃꯍꯥꯛ ꯑꯃꯨꯛ ꯇꯨꯁꯤꯜꯂꯤ, ꯑꯃꯨꯛ ꯍꯧꯒꯠ, ꯅꯣꯟꯊꯔꯒ ꯑꯃꯨꯛ ꯆꯠ ꯇꯧꯗꯨꯅ ꯌꯥꯝꯅ ꯋꯥꯅ ꯆꯠꯂꯤ꯫ ꯋꯥꯈꯣꯡ ꯑꯗꯨꯗꯒꯤ ꯐꯥꯎꯕ ꯃꯍꯥꯛ ꯍꯦꯟꯗꯣꯛꯄ ꯐꯥꯎꯕ ꯉꯝꯗ꯭ꯔꯤ꯫ ꯃꯇꯝ ꯑꯗꯨꯗ ꯑꯃꯨꯌꯥꯏꯒꯤ ꯑꯣꯖꯥ ꯑꯗꯨꯅ "ꯏꯕꯨꯡꯉꯣ, ꯇꯧꯔꯤꯕꯁꯤꯡ ꯑꯁꯤ ꯅꯍꯥꯛꯅ ꯐꯠꯂꯨꯗꯕꯗꯒꯤ ꯊꯣꯛꯂꯤꯕ ꯉꯥꯛꯇꯅꯤ." ꯑꯁꯨꯝꯅ ꯍꯦꯛ ꯍꯥꯏꯕꯒ ꯈꯪꯍꯧꯗꯅ ꯑꯃꯨꯌꯥꯏꯒꯤ ꯑꯣꯖꯥ ꯑꯗꯨꯒꯤ ꯃꯥꯒꯤ ꯃꯇꯨꯡꯂꯣꯝꯗ ꯀꯅꯥꯒꯨꯝꯕ ꯑꯃꯅ ꯃꯈꯧꯔꯤ ꯑꯗꯨ ꯇꯨꯡꯂꯣꯝꯗꯒꯤ ꯀ꯭ꯔꯛ ꯂꯥꯎꯅ ꯃꯦꯠꯁꯤꯜꯂꯛꯄꯒꯨꯝ ꯈꯧꯔꯤ ꯑꯗꯨꯗ ꯃꯦꯠꯁꯤꯜꯂꯛꯂꯤ꯫ ꯑꯃꯨꯌꯥꯏꯒꯤ ꯑꯣꯖꯥ ꯑꯗꯨꯅ ꯑꯗꯨꯝꯅ ꯋꯥ ꯉꯥꯡꯂꯝꯕꯗꯒꯤ ꯆꯞ ꯂꯦꯞꯈꯤꯕ ꯃꯈꯣꯡ ꯃꯈꯨꯠ ꯐꯤꯔꯤꯡ ꯀꯥꯎꯔꯛꯄ ꯑꯗꯨꯗ ꯑꯃꯨꯌꯥꯏꯅ "ꯀꯔꯤ ꯇꯧꯔꯕ ꯖꯥꯠꯅꯣ?" ꯍꯥꯏꯗꯨꯅ ꯂꯩꯊꯣꯛꯇꯨꯅ ꯌꯦꯡꯂꯛꯄꯗꯗꯤ ꯑꯃꯨꯌꯥꯏꯒꯤ ꯑꯣꯖꯥ ꯑꯗꯨꯒꯤ ꯃꯇꯨꯡꯗ ꯕꯟꯗꯅꯥꯅ ꯂꯦꯞꯂꯒ ꯂꯩꯔꯝꯕꯗꯨ ꯎꯔꯨꯕꯗ ꯑꯃꯨꯌꯥꯏꯗꯤ "ꯀꯔꯤꯅꯣꯅꯦꯍꯦ?" ꯍꯥꯏꯗꯨꯅ ꯃꯍꯥꯛꯇꯤ ꯁ꯭ꯋꯥꯏ ꯂꯥꯎꯈ꯭ꯔꯦ꯫ ꯃꯇꯝ ꯑꯗꯨꯗ ꯑꯃꯨꯌꯥꯏꯅ ꯈꯪꯂꯛꯂꯤ ꯃꯍꯥꯛꯅ ꯍꯥꯠꯈ꯭ꯔꯕ ꯕꯟꯗꯅꯥ ꯃꯍꯥꯛꯀꯤ ꯊꯋꯥꯏ ꯃꯤꯔꯦꯟꯅ ꯃꯆꯥꯅꯨꯄꯤꯗ ꯏꯟꯁꯤꯟꯗꯨꯅ ꯃꯆꯥꯅꯨꯄꯤꯅ ꯑꯁꯨꯛ ꯌꯥꯝꯅ ꯍꯩꯕꯅꯤ ꯍꯥꯏꯕꯁꯤ ꯃꯍꯥꯛꯅ ꯈꯪꯂꯛꯂꯤ꯫ ꯃꯁꯤꯗꯒꯤꯗꯤ ꯑꯃꯨꯌꯥꯏ ꯎꯄꯥꯏ ꯂꯩꯇ꯭ꯔꯗꯨꯅ ꯃꯐꯝ ꯑꯗꯨꯗꯒꯤ ꯆꯦꯟꯊꯣꯛꯈꯤꯅꯕ ꯍꯣꯠꯅꯔꯛꯄꯗ ꯃꯥꯒꯤ ꯃꯕꯨꯛ ꯑꯗꯣ ꯈꯪꯅꯥ ꯅꯥꯔꯛꯈꯤ꯫ ꯃꯍꯥꯛꯀꯤ ꯃꯕꯨꯛ ꯑꯗꯨꯅ ꯌꯥꯝꯅ ꯀꯟꯅ ꯈꯪꯅꯥ ꯅꯥꯔꯛꯄ ꯑꯗꯨꯗ ꯑꯃꯨꯌꯥꯏ ꯆꯦꯟꯕ ꯉꯝꯗ꯭ꯔꯗꯨꯅ ꯂꯩꯃꯥꯏꯗ ꯎꯞꯁꯤꯜꯂꯒ ꯇꯨꯔꯤ꯫ ꯃꯇꯝ ꯑꯗꯨꯗ ꯃꯍꯥꯛꯀꯤ ꯃꯁꯥ ꯃꯅꯨꯡꯗꯒꯤ ꯂꯦꯞꯄ ꯂꯩꯇꯅ ꯃꯌꯥꯗ ꯏ ꯍꯩꯗꯣꯔꯛꯂꯤ꯫ ꯃꯇꯧ ꯑꯁꯨꯝꯅ ꯇꯧꯗꯨꯅ ꯑꯃꯨꯌꯥꯏ ꯃꯐꯝ ꯑꯗꯨꯗ ꯊꯔꯣ ꯑꯣꯟꯗꯨꯅ ꯈꯥꯡꯂꯤ, ꯑꯗꯨꯒ "ꯑꯩ ꯂꯥꯜꯂꯦ" ꯍꯥꯏꯗꯨꯅꯁꯨ ꯂꯥꯎꯔꯤ꯫ ꯃꯁꯤꯒꯤ ꯃꯇꯨꯡ ꯑꯃꯨꯌꯥꯏꯒꯤ ꯑꯣꯖꯥ ꯑꯗꯨꯁꯨ ꯁꯣꯔ ꯐꯨꯟꯒꯠꯂꯛꯇꯨꯅ ꯃꯍꯥꯛꯀꯤ ꯃꯁꯥ ꯑꯗꯣ ꯀꯟꯖꯅꯕꯒꯤꯗꯃꯛ ꯀꯔꯥꯏꯗꯅꯣ ꯀꯥꯎꯗꯨꯅ ꯍꯣꯠꯅꯔꯛꯏ, ꯑꯗꯨꯕꯨ ꯀꯔꯤꯁꯨ ꯎꯄꯥꯏ ꯂꯩꯔꯝꯗꯦ꯫ ꯃꯁꯤꯗꯒꯤꯗꯤ ꯑꯃꯨꯌꯥꯏꯒꯤ ꯑꯣꯖꯥ ꯑꯗꯣ ꯃꯐꯝ ꯑꯗꯨꯗ ꯐꯔꯪ ꯀꯥꯎꯕ ꯌꯥꯕ ꯀꯥꯎꯔꯛꯂꯕ ꯃꯇꯨꯡ ꯑꯗꯨꯃꯛ ꯂꯩꯃꯥꯏꯗ ꯇꯨꯊꯈ꯭ꯔꯤ꯫ ꯃꯗꯨꯒꯤ ꯃꯇꯨꯡ ꯑꯃꯨꯌꯥꯏꯒꯤ ꯑꯣꯖꯥ ꯑꯗꯨꯒꯤ ꯃꯃꯤꯠꯇꯣ ꯏꯃꯨꯛ ꯉꯥꯡꯁꯤꯜꯂꯛꯏ, ꯃꯁꯥ ꯄꯨꯝꯅꯃꯛꯅ ꯃꯨꯁꯤꯜꯂꯛꯂꯤ꯫ ꯇꯧꯔꯤꯕ ꯃꯑꯣꯡ ꯑꯁꯤꯗ ꯑꯃꯨꯌꯥꯏ ꯈꯪꯂꯤ ꯃꯍꯥꯛꯀꯤ ꯑꯣꯖꯥ ꯑꯁꯤ ꯁꯣꯏꯗꯅ ꯍꯧꯒꯠꯂꯛꯂꯒ ꯃꯉꯣꯟꯗ ꯁꯣꯏꯗꯅ ꯆꯩꯕꯤ ꯆꯩꯊꯦꯡ ꯄꯤꯔꯛꯂꯒꯅꯤ ꯍꯥꯏꯕꯁꯦ ꯃꯍꯥꯛꯁꯨ ꯑꯃꯥꯏꯕ ꯑꯃ ꯑꯣꯏꯔꯤꯕꯅꯤꯅ ꯈꯔ ꯃꯈꯩꯗꯤ ꯈꯪꯂꯤꯕꯅꯤ꯫ ꯑꯗꯨꯅ ꯂꯩꯋꯥ ꯇꯤꯟꯋꯥ ꯈꯔ ꯃꯆꯤꯟꯗ ꯁꯣꯟꯗꯨꯅ ꯃꯍꯥꯛ ꯆꯦꯟꯅꯅꯕ ꯍꯣꯠꯅꯔꯛꯂꯤ꯫ ꯑꯗꯨꯕꯨ ꯈꯪꯍꯧꯗꯦ ꯃꯍꯥꯛꯀꯤ ꯑꯣꯖꯥ ꯑꯗꯣ ꯐꯨꯛ ꯂꯥꯎꯅ ꯍꯧꯒꯠꯂꯛꯇꯨꯅ ꯑꯃꯨꯌꯥꯏꯒꯤ ꯃꯅꯥꯛꯇ ꯆꯦꯟꯁꯤꯜꯂꯛꯇꯨꯅ ꯑꯃꯨꯌꯥꯏꯒꯤ ꯃꯈꯣꯡ ꯑꯗꯨ ꯄꯥꯏꯗꯨꯅ ꯁꯣꯔꯣ ꯂꯥꯛꯇꯨꯅ ꯋꯥꯔꯛ ꯑꯗꯨꯗ ꯆꯤꯡꯏ, ꯋꯥ ꯑꯃꯗꯒꯤ ꯑꯃꯗ ꯊꯣꯝꯖꯤꯜꯂꯤ꯫ ꯃꯗꯨꯒꯤ ꯃꯇꯨꯡ ꯑꯃꯨꯌꯥꯏꯕꯨ ꯋꯥꯡꯅ ꯊꯥꯡꯒꯠꯇꯨꯅ ꯂꯩꯃꯥꯏꯗ ꯊꯥꯗꯔꯛꯄꯗ
ꯋꯥ ꯌꯥꯟꯊꯠꯈꯤꯕꯒꯤ ꯋꯥꯒꯤ ꯃꯀꯣꯛ ꯂꯩꯔꯤꯕꯁꯤꯡ ꯑꯗꯨꯗ ꯃꯍꯥꯛꯀꯤ ꯃꯅꯪꯒꯟ ꯑꯗꯨ ꯐꯥꯎꯅꯔ ꯄꯨꯛꯂꯣꯝꯗ ꯂꯦꯡꯗꯨꯅ ꯁꯤꯔꯦ꯫ ꯑꯁꯨꯝꯅ ꯑꯃꯨꯌꯥꯏꯅ ꯍꯦꯛ ꯁꯤꯕꯒ ꯑꯃꯨꯌꯥꯏꯒꯤ ꯑꯣꯖꯥ ꯑꯗꯨꯁꯨ ꯃꯐꯝ ꯑꯗꯨꯗ ꯑꯗꯨꯃꯛ ꯋꯥꯟꯊꯈꯤ꯫ ꯃꯁꯤꯒꯤ ꯃꯇꯨꯡ ꯁꯣꯝꯗꯅ ꯆꯤꯡꯂꯦꯝꯕꯤ ꯇꯧꯒꯗꯕ ꯊꯕꯛ ꯈꯨꯗꯤꯡꯃꯛ ꯂꯣꯏꯔꯦ ꯑꯗꯨꯒ ꯃꯍꯥꯛꯀꯤ ꯀꯩꯅ ꯆꯤꯛꯇꯨꯅ ꯂꯥꯛꯅꯔꯤꯕ ꯑꯃꯨꯕ ꯑꯃꯨꯌꯥꯏꯒꯤ ꯑꯣꯖꯥꯅ ꯊꯥꯔꯛꯂꯤꯕ ꯑꯃꯨꯕ ꯀꯩ ꯑꯗꯨꯁꯨ ꯃꯐꯝ ꯈꯪꯗꯅ ꯃꯥꯡꯈ꯭ꯔꯦ꯫ ꯃꯁꯤꯒꯤ ꯃꯇꯨꯡ ꯆꯤꯡꯂꯦꯝꯕꯤ ꯃꯍꯥꯛꯅ ꯄꯥꯡꯊꯣꯛꯀꯦ ꯈꯜꯂꯤꯕ ꯊꯕꯛ ꯑꯗꯣ ꯄꯥꯡꯊꯣꯛꯄ ꯂꯣꯏꯔꯦ꯫ ꯃꯃꯥꯒꯤ ꯂꯃꯟ ꯁꯤꯡꯂꯦ꯫ ꯃꯃꯥꯕꯨ ꯍꯥꯠꯈꯤꯕ ꯑꯃꯥꯏꯕ ꯑꯃꯨꯌꯥꯏ ꯉꯁꯤ ꯆꯤꯡꯂꯦꯝꯕꯤꯅ ꯂꯃꯟ ꯈꯨꯝꯗꯨꯅ ꯃꯍꯥꯛꯄꯨꯁꯨ ꯌꯥꯝꯅ ꯊꯤꯅ ꯑꯣꯠ ꯅꯩꯗꯨꯅ ꯍꯥꯠꯈꯤ꯫ ꯃꯁꯤꯒꯤ ꯃꯇꯨꯡꯗꯒꯤꯗꯤ ꯆꯤꯡꯂꯦꯝꯕꯤꯁꯨ ꯃꯍꯥꯛꯅ ꯀꯧꯊꯣꯛꯂꯨꯔꯤꯕ ꯁꯥꯟꯅꯔꯤꯕ ꯂꯥꯏꯁꯤꯡ ꯑꯗꯣ ꯄꯨꯝꯅꯃꯛ ꯂꯣꯏꯁꯤꯟꯗꯨꯅ ꯑꯃꯨꯌꯥꯏꯒꯤ ꯊꯋꯥꯏ ꯃꯤꯔꯦꯜ ꯑꯃꯗꯤ ꯑꯃꯨꯌꯥꯏꯒꯤ ꯑꯣꯖꯥ ꯑꯗꯨꯒꯤ ꯊꯋꯥꯏ ꯃꯤꯔꯦꯜ ꯑꯗꯨꯕꯨ ꯄꯨꯗꯨꯅ ꯆꯠꯈꯤꯅꯕꯒꯤꯗꯃꯛꯇ ꯌꯥꯊꯪ ꯇꯧꯔꯤ꯫ ꯍꯥꯏꯔꯤꯕ ꯄꯨꯝꯅꯃꯛ ꯑꯁꯤ ꯃꯍꯥꯛꯀꯤ ꯃꯃꯥ ꯕꯟꯗꯅꯥꯅ ꯁꯤꯜꯂꯤꯕ ꯈꯨꯖꯤꯟ ꯊꯧꯔꯥꯡ ꯉꯥꯛꯇꯅꯤ꯫ ꯃꯁꯤꯒꯤ ꯃꯇꯨꯡ ꯍꯧꯖꯤꯛꯇꯤ ꯆꯤꯡꯂꯦꯝꯕꯤꯁꯨ ꯃꯍꯥꯛꯀꯤ ꯊꯧꯔꯝ ꯂꯣꯏꯔꯗꯨꯅ ꯏꯃꯨꯡꯗ ꯆꯪꯈ꯭ꯔꯦ꯫ ꯕꯟꯗꯅꯥꯒꯤ ꯃꯃꯥꯁꯨ ꯃꯪꯂꯣꯝꯗ ꯑꯗꯨꯃꯛ ꯍꯟꯈ꯭ꯔꯦ꯫ ꯃꯊꯪꯒꯤ ꯅꯣꯡ ꯉꯥꯜꯂꯛꯄꯗꯅ ꯑꯃꯨꯌꯥꯏꯒꯤ ꯊꯋꯥꯏ ꯌꯥꯎꯗ꯭ꯔꯕ ꯍꯛꯆꯥꯡ ꯑꯃꯗꯤ ꯃꯍꯥꯛꯀꯤ ꯑꯣꯖꯥ ꯋꯥꯔꯛꯇ ꯁꯤꯗꯨꯅ ꯂꯩꯔꯝꯂꯦ ꯍꯥꯏꯗꯨꯅ ꯃꯌꯥꯝ ꯋꯥ ꯂꯥꯎꯅꯔꯛꯈꯤ꯫ ꯃꯈꯣꯏꯅ ꯋꯥꯔꯛ ꯑꯗꯨꯗ ꯂꯥꯏ ꯇꯤꯟ ꯁꯥꯟꯅꯔꯨꯕꯗꯒꯤ ꯊꯧꯗꯣꯛꯁꯤꯡ ꯑꯁꯦ ꯊꯣꯛꯈꯤꯕ ꯑꯣꯏꯔꯝꯒꯅꯤ꯫ ꯃꯃꯥꯡ ꯃꯇꯝꯗꯁꯨ ꯑꯃꯨꯌꯥꯏꯅ ꯀꯩ ꯀꯧꯊꯣꯛꯂꯒ ꯁꯥꯟꯅꯔꯨꯕꯗꯒꯤ ꯌꯥꯝꯅ ꯊꯤꯅ ꯁꯣꯛꯄꯗꯒꯤ ꯁꯤꯅꯤꯡꯆꯤꯠꯇ ꯍꯤꯡꯍꯧꯔꯤꯕꯅꯤ꯫ ꯍꯧꯖꯤꯛ ꯑꯃꯨꯛ ꯃꯈꯣꯏ ꯑꯅꯤ ꯆꯪꯗꯨꯅ ꯀꯔꯤ ꯁꯥ ꯀꯧꯊꯣꯛꯂꯨꯔꯕꯅꯣ ꯈꯪꯗꯦ ꯌꯥꯝꯅ ꯊꯤꯅ ꯁꯣꯛꯇꯨꯅ ꯁꯤꯗꯨꯅ ꯂꯩꯔꯝꯂꯦ ꯍꯥꯏꯗꯨꯅ ꯃꯌꯥꯝ ꯋꯥ ꯂꯥꯎꯅꯈꯤ꯫ ꯃꯇꯧ ꯑꯁꯨꯝꯅ ꯑꯃꯨꯌꯥꯏ ꯑꯃꯗꯤ ꯑꯃꯨꯌꯥꯏꯒꯤ ꯑꯣꯖꯥꯗꯣ ꯃꯤꯒꯤ ꯐꯠꯇꯅꯕ ꯇꯧꯔꯨꯕꯒꯤꯗꯃꯛ ꯃꯊ꯭ꯋꯥꯏ ꯃꯥꯡꯂꯦ꯫ ꯆꯤꯡꯂꯦꯝꯕꯤ ꯑꯃꯗꯤ ꯕꯨꯄꯣꯜꯗꯤ ꯄꯥꯎ ꯑꯗꯨ ꯇꯥꯕꯗ ꯌꯥꯝꯅ ꯅꯨꯡꯉꯥꯏꯈꯤ ꯌꯥꯝꯅꯁꯨ ꯍꯔꯥꯎꯈꯤ꯫ ꯃꯇꯧ ꯑꯁꯨꯝꯅ ꯍꯧꯖꯤꯛꯇꯤ ꯆꯤꯡꯂꯦꯝꯕꯤꯒꯤ ꯊꯃꯣꯏꯗ ꯆꯥꯛꯂꯝꯕ ꯃꯃꯥꯕꯨ ꯍꯥꯠꯈꯤꯕꯒꯤ ꯂꯃꯟ ꯁꯤꯡꯅꯤꯡꯕꯒꯤ ꯃꯩꯆꯥꯛ ꯑꯗꯣ ꯃꯨꯠꯇꯨꯅ ꯃꯍꯥꯛ ꯍꯥꯟꯅꯒꯤ ꯆꯤꯡꯂꯦꯝꯕꯤꯒꯨꯝ ꯂꯩꯀꯥꯏꯒꯤ ꯐꯤꯁꯥ ꯂꯣꯟꯁꯥꯒꯤ ꯃꯇꯦꯡ ꯄꯥꯡꯗꯨꯅ ꯂꯪꯊꯥ ꯇꯧꯗꯨꯅ ꯏꯪꯅ ꯆꯤꯛꯅ ꯄꯥꯟꯈꯤ꯫ ꯃꯊꯪ ꯃꯅꯥꯎ ꯀꯥꯏꯗꯅ ꯆꯠꯊꯔꯛꯄ ꯃꯪꯁꯛ ꯍꯥꯏꯔꯤꯕ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯈꯨꯗꯤꯡꯃꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯄꯨꯝꯅꯃꯛꯄꯨ ꯑꯔꯣꯏꯕꯗ ꯑꯃꯨꯛꯀ ꯍꯟꯅ ꯈꯨꯔꯨꯝꯖꯔꯤ꯫